ꯃꯈꯣꯡꯗꯤ ꯁꯦꯡꯗꯣꯛꯄꯤꯒꯦ ꯐꯖꯅꯗꯤ ꯁꯥꯠꯂꯦ ꯁꯣꯡꯗꯤ ꯂꯩꯕ ꯃꯈꯣꯡꯗꯤ ꯈꯔ ꯁꯦꯡꯗꯣꯛꯄꯤꯒꯦ ꯁꯤ ꯃꯈꯣꯡ ꯃꯉꯥꯁꯤꯅ ꯁꯤꯕꯨ ꯀꯃꯥꯏꯅ ꯅꯤꯄꯥ ꯅꯠꯇ꯭ꯔꯗꯤ ꯑꯩꯅ ꯇꯧꯔ ꯑꯣꯏꯒꯗ꯭ꯔꯥ ꯈꯪꯗꯦ ꯅꯨꯡꯁꯥꯅ ꯁꯥꯔꯤꯕ ꯑꯩꯕꯨ ꯑꯁꯤ ꯂꯩꯁꯤꯁꯨ ꯁꯣꯡꯉꯤꯅꯤ ꯂꯩꯁꯤꯅ ꯐꯖꯅ ꯁꯥꯠꯂꯤꯕ ꯂꯣꯛꯅ ꯐꯖꯈ꯭ꯔꯦ ꯀꯥꯝꯂꯤ ꯃꯁꯥꯒꯁꯤꯗꯤ ꯂꯣꯏꯔꯦ ꯃꯁꯥꯒꯁꯤ ꯃꯁꯥꯒꯁꯦ ꯂꯣꯏꯅ ꯂꯤꯁꯤꯜꯂꯛꯇꯅ ꯐꯖꯅ ꯁꯥꯠꯂꯤꯕ ꯅꯨꯡꯁꯥꯅ ꯁꯥꯔꯤꯕ ꯂꯣꯛꯄꯅꯤ ꯈꯪꯅꯕꯅꯦ ꯃꯤ ꯑꯃ ꯅꯦꯅ ꯇꯧꯔꯁꯤꯔ ꯈꯪꯗꯦ ꯂꯣꯏꯁꯤꯜꯂꯒꯦꯗ ꯈꯤꯇ ꯉꯝꯖꯔ ꯋꯥꯔꯦꯗ ꯌꯦꯅꯝꯁꯤꯁꯨ ꯍꯤꯡꯗꯣꯏꯔꯥ ꯀꯩꯅꯣ ꯉꯔꯥꯡ ꯊꯥꯔꯝꯕꯁꯤꯁꯨ ꯍꯣꯔꯦꯟ ꯅꯨꯡꯁꯥ ꯏꯪꯊꯔ ꯇꯧꯔꯒꯦꯁꯦ ꯏꯃꯧ ꯅꯨꯄꯤꯗꯨꯅ ꯆꯥꯛꯄꯨ ꯊꯣꯡꯉꯤꯕ ꯊꯣꯡꯗ꯭ꯔꯤꯕ ꯏꯁꯤꯡꯁꯨ ꯈꯧꯔꯥꯡꯉꯦ ꯏꯁꯤꯡ ꯊꯛꯎꯒꯦ ꯕꯦꯝꯃ ꯏꯁꯤꯡ ꯒ꯭ꯂꯥꯁ ꯑꯃ ꯄꯨꯔꯛꯎꯅꯦ ꯇꯥꯕ꯭ꯔꯣ ꯕꯦꯝꯃ ꯏꯁꯤꯡ ꯒ꯭ꯂꯥꯁ ꯑꯃ ꯄꯨꯔꯛꯎꯅꯦ ꯊꯛꯀꯦ ꯈꯧꯔꯥꯡꯉꯦꯅꯦ ꯑꯩꯕꯨ ꯀꯩ ꯍꯥꯏꯒꯦ ꯏꯃꯥ ꯇꯥꯔꯦ ꯃꯁꯤ ꯍꯅꯨꯕꯤ ꯁꯤꯒꯩꯖꯟꯁꯤꯅꯅꯦ ꯆꯤꯒꯤꯗꯅ ꯆꯥꯅꯤꯡ ꯊꯕꯛ ꯈꯔ ꯃꯊꯛ ꯀꯥꯗꯅ ꯈꯔ ꯁꯦꯡꯗꯣꯛ ꯈꯣꯠꯇꯣꯛꯅ ꯇꯧꯔꯨꯕꯒꯤ ꯏꯁꯤꯡ ꯊꯛꯀꯦ ꯑꯃꯨꯛ ꯍꯥꯏꯖꯜꯂꯦ ꯏꯟꯖꯥꯡ ꯉꯥꯏꯍꯥꯛ ꯁꯦꯝꯃꯤꯁꯦ ꯑꯩꯉꯣꯟꯗꯅꯦ ꯆꯦꯠꯇꯨꯔꯤꯕꯤ ꯆꯦꯠꯇꯕ ꯍꯥꯏꯕꯨꯅꯦ ꯃꯁꯤ ꯐꯨꯔ ꯀꯩꯅꯣ ꯍꯥꯞꯆꯜꯂ ꯆꯥꯛꯇ ꯄꯤꯖꯁꯦ ꯀꯩꯅꯣ ꯉꯥꯏꯍꯥꯛꯇꯪ ꯊꯕꯛ ꯁꯨꯕꯁꯦ ꯑꯩꯉꯣꯟꯗꯅꯦ ꯆꯦꯠꯇꯨꯔꯤꯃꯤ ꯃꯥ ꯆꯦꯠꯇꯨꯔꯤꯃꯤ ꯃꯁꯤ ꯃꯆꯥꯅꯨꯄꯥ ꯂꯩꯇ꯭ꯔꯤꯉꯩꯗꯅꯦ ꯃꯁꯤ ꯑꯩꯅ ꯍꯥꯠꯄ ꯁꯣꯏꯗ꯭ꯔꯕꯅꯤ ꯑꯩ ꯈꯨꯠꯇꯅꯦ ꯁꯤꯕ ꯁꯣꯏꯗ꯭ꯔꯕꯅꯤ ꯁꯤ ꯍꯅꯨꯕꯤꯁꯦ ꯃꯥ ꯂꯥꯛꯇ꯭ꯔꯤꯉꯩꯗ ꯊꯣꯡ ꯊꯥꯛꯇꯅ ꯑꯍꯥꯎ ꯑꯍꯥꯎ ꯆꯥꯍꯧꯒꯦ ꯇꯧꯕ ꯀꯧꯔꯛꯑꯦ ꯁꯤ ꯁꯤ ꯑꯍꯟꯁꯦ ꯁꯤꯈ꯭ꯔꯣꯅ ꯆꯤꯛꯄꯨꯛ ꯁꯤꯗꯦ ꯏꯁꯤꯡꯒꯁꯦ ꯄꯤꯊꯛꯅꯤꯡꯗꯦ ꯀꯔꯤꯌꯦ ꯃꯥꯗ ꯑꯍꯟꯅꯦ ꯁꯦ ꯏꯃꯥ ꯁꯦ ꯏꯁꯤꯡꯁꯦ ꯁꯤꯗ ꯂꯩꯔꯦ ꯏꯕꯦꯝꯃ ꯅꯪꯕꯨ ꯀꯩ ꯏꯟꯖꯥꯡ ꯊꯣꯡꯒꯦ ꯑꯁ ꯀꯔꯤ ꯊꯣꯡꯒꯅꯤ ꯏꯃꯥ ꯑꯂꯩꯕ ꯈꯔ ꯊꯣꯡꯖꯜꯂꯦ ꯀꯔꯤ ꯊꯣꯡꯒꯅꯤ ꯀꯩꯁꯨꯝꯁꯨ ꯂꯩꯇꯦ ꯑꯂꯨꯔ ꯀꯩꯅꯣ ꯈꯔꯅꯦ ꯂꯩꯍꯧꯔꯤ ꯑꯗꯨ ꯉꯥꯟꯁꯤꯟꯒꯦ ꯇꯧꯔꯝꯃꯤꯅꯤ ꯑꯩꯅ ꯏꯕꯨꯡꯉꯣꯔꯣ ꯄꯩꯁꯥꯒ ꯊꯥꯔꯛꯇ꯭ꯔꯅꯦ ꯊꯥꯔꯛꯇꯦ ꯅꯆꯥꯅꯨꯄꯥꯒꯤ ꯋꯥꯈꯜꯒ ꯇꯧꯔꯨꯅꯨ ꯑꯩꯅꯅꯤ ꯏꯃꯨꯡꯁꯦ ꯄꯨꯅ ꯂꯩꯔꯤꯁꯦ ꯏꯃꯥ ꯍꯣꯏꯅꯗꯤ ꯄꯨꯗꯔꯦ ꯀꯔꯤꯁꯨꯝ ꯄꯨꯗꯔꯦ ꯑꯩ ꯊꯕꯛ ꯌꯥꯝ ꯀꯜꯂꯤ ꯑꯁ ꯀꯨꯀꯔꯁꯨ ꯃꯍꯤ ꯃꯅꯥꯏꯒ ꯌꯥꯝ ꯆꯣꯡꯗꯣꯏꯅꯤꯍꯦ ꯀꯔꯤꯅꯣ ꯈꯪꯗꯦꯍꯦ ꯊꯨꯒꯥꯏꯔꯁꯤꯔ ꯈꯪꯗꯦꯍꯦ ꯊꯕꯛ ꯑꯃ ꯇꯧꯕꯗꯅꯦ ꯆꯥꯛꯈꯨꯝꯕꯤꯗꯨꯅ ꯃꯀꯥꯏ ꯆꯪꯈꯔꯦ ꯍꯅꯨꯕꯤꯁꯤꯅ ꯆꯥꯛ ꯍꯪꯉꯛꯑꯦ ꯀꯔꯤ ꯍꯤꯟꯖꯥꯡ ꯊꯣꯡꯒꯦ ꯀꯩꯗꯧꯒꯦꯅ ꯆꯥꯒꯅꯤꯇꯅꯤ ꯈꯪꯉꯤꯁꯦ ꯆꯥꯒꯅꯤꯇꯅꯤ ꯈꯪꯉꯤꯁꯦ ꯑꯍꯟꯅꯤ ꯍꯥꯏꯅ ꯇꯧꯔꯤꯁꯤꯅ ꯄꯤꯖꯔꯣꯏ ꯑꯉꯧ ꯑꯔꯥꯛ ꯍꯋꯥꯏ ꯊꯣꯡꯕꯁꯦ ꯑꯂꯨ ꯑꯉꯥꯡꯕꯅꯤ ꯑꯩꯅ ꯄꯤꯖꯗꯣꯏꯁꯦ ꯁꯤꯗꯕꯩ ꯅꯨꯡꯁꯤꯗꯕꯗꯅꯦ ꯁꯤ ꯍꯅꯨꯕꯤꯁꯤꯒ ꯀꯔꯤ ꯅꯨꯃꯤꯠꯇ ꯁꯤꯗꯅꯣ ꯈꯪꯗꯦ ꯀꯥꯏ ꯇꯧꯔꯤꯁꯦ ꯇꯧꯐꯝ ꯑꯃ ꯈꯪꯗꯦꯗ ꯏꯁꯥꯁꯦ ꯑꯁ ꯍꯅꯨꯕꯤꯁꯦ ꯆꯥꯛꯁꯦ ꯈꯔ ꯄꯤꯖꯊꯣꯛꯑꯒꯅꯦ ꯂꯣꯏꯁꯟꯈꯔꯒꯦ ꯑꯩꯈꯣꯏ ꯀꯣꯟꯅ ꯆꯥꯔꯒꯦ ꯏꯆꯥꯅꯨꯄꯥ ꯑꯅꯤꯗꯨꯅ ꯀꯗꯥꯏꯗ ꯆꯠꯈ꯭ꯔꯕꯅꯣ ꯈꯪꯗꯦ ꯍꯅꯨꯕꯤꯁꯦ ꯑꯁꯤ ꯍꯥꯟꯅ ꯄꯤꯖꯊꯣꯛꯑꯒꯅꯦ ꯑꯩ ꯁꯥꯟꯇꯤ ꯍꯦꯛ ꯑꯣꯏꯅꯤ ꯆꯥꯛꯁꯦ ꯌꯥꯝꯅ ꯄꯤꯖꯔꯣꯏ ꯊꯥꯎ ꯀꯥꯅꯕꯩ ꯌꯥꯝꯅ ꯄꯤꯖꯗꯅ ꯈꯔ ꯂꯤꯛꯅ ꯄꯤꯖꯔꯒ ꯊꯨꯅ ꯆꯥꯅ ꯁꯤꯕꯅꯤ ꯑꯩꯅ ꯈꯟꯗꯣꯏꯁꯦ ꯑꯁ ꯑꯉꯧꯕꯁꯤꯕꯨ ꯍꯥꯞꯁꯤꯔꯥ ꯍꯥꯞꯄꯣꯏꯁꯤꯔꯅꯦ ꯑꯩ ꯍꯥꯞꯄꯔꯣꯏꯗ ꯀꯔꯤ ꯄꯤꯖꯕꯅꯣ ꯉꯥꯁꯤꯁꯨ ꯍꯥꯞꯄꯔꯣꯏ ꯏꯆꯥꯅꯨꯄꯥ ꯑꯅꯤꯒꯤ ꯑꯣꯛꯑꯔꯣꯏ ꯑꯉꯧꯕꯁꯦ ꯈꯖꯤꯛ ꯈꯔꯥꯛꯇꯤ ꯁꯨꯝ ꯍꯥꯞꯄꯤꯒꯦꯗ ꯌꯥꯝꯅꯗꯤ ꯍꯥꯞꯄꯔꯣꯏ ꯌꯥꯔꯦꯅꯁꯦ ꯆꯥꯔ ꯁꯤꯗꯤ ꯄꯤꯖꯊꯣꯛꯒꯦ ꯍꯥꯟꯅ 어 이마! 이마 따라보 이마! 아 그래 나오 짝 탕고에 짝 짜러 나오 ꯀꯩ ꯏꯟꯖꯥꯡꯅꯣꯅꯦ 알레이바 그라니도 까리노 여우도 마시도가 합다더니 ꯀꯔꯤ ꯏꯟꯖꯥꯡꯅꯣ ꯇꯧꯔꯤꯁꯦ ꯃꯥꯅ ꯍꯔꯦ ꯀ꯭ꯔꯤꯁꯅ ꯆꯣꯠꯄ ꯌꯥꯗ꯭ꯔꯦꯅꯦ ꯑꯩꯕꯨ ꯑꯍꯟ ꯑꯣꯏꯁꯜꯂꯛꯄꯒꯤ ꯈꯅꯥꯎꯁꯤ ꯆꯪꯉꯨ ꯌꯥꯗ꯭ꯔꯦ ꯆꯥꯛꯁꯤꯅ ꯑꯃ ꯀꯜꯂꯤꯕ ꯍꯤꯟꯖꯥꯡꯁꯤꯅ ꯑꯃ ꯍꯥꯎꯇ꯭ꯔꯤꯕ ꯍꯤꯟꯖꯥꯡꯒ ꯂꯩꯇ꯭ꯔꯕꯣ ꯕꯦꯝꯃ ꯀꯩꯅꯣ ꯍꯤꯟꯖꯥꯡꯁꯦ ꯃꯍꯤꯒ ꯌꯥꯎꯕ ꯂꯩꯇ꯭ꯔꯕꯣ ꯆꯥꯛꯀꯪꯁꯦ ꯆꯥꯒ ꯑꯉꯧꯕꯁꯦ ꯆꯥꯅꯤꯡꯗ꯭ꯔꯦꯅꯦ ꯃꯥꯗꯤ ꯑꯉꯧꯕꯗꯨꯇꯅꯤꯌꯣ ꯇꯧꯔꯤꯗꯣ 이마 ꯑꯗꯨꯅ ꯁꯨꯝ ꯆꯥꯕꯤꯔꯣ ꯆꯤꯜꯍꯥꯎꯒ ꯊꯤꯕꯤꯔꯛꯑꯅꯨ ꯆꯥꯅꯤꯡꯗ꯭ꯔꯦꯗ ꯏꯃꯥꯗꯤ ꯃꯤ ꯃꯥꯏ ꯃꯤꯔꯥꯏꯕ ꯅꯠꯇꯦ ꯆꯥꯖꯔꯔꯣꯏ ꯏꯃꯥꯗꯤ ꯏꯃꯥ ꯁꯋꯥꯔꯧꯕ ꯌꯥꯗꯦ
ꯆꯥꯅ ꯄꯥꯅꯤꯗꯨꯅ ꯀꯗꯥꯏꯗ ꯆꯠꯈꯤꯔꯤꯕ ꯁꯥꯟꯅꯕꯅ ꯃꯈꯟꯗꯅ ꯍꯥꯏꯔꯤꯅꯦ ꯑꯣ ꯕꯨꯡꯉꯣ ꯃꯆꯥ ꯕꯨꯡꯉꯣ ꯀꯗꯥꯏꯅꯣ ꯁꯥꯟꯅꯔꯦ ꯅꯣꯏꯕꯨ ꯆꯥꯛ ꯆꯥꯅꯤꯡꯉ ꯈꯪꯗ꯭ꯔꯕꯅꯦ ꯅꯣꯏꯕꯨ ꯂꯥꯎꯁꯦ ꯅꯕ ꯄꯨꯗ꯭ꯔꯤꯉꯩꯗꯅꯦ ꯅꯕꯥꯅꯤ ꯉꯥ ꯕꯖꯥꯔꯒ ꯊꯝꯕꯅꯤ ꯁꯠ ꯆꯥꯊꯣꯛ ꯂꯥꯎꯁꯦ ꯆꯠꯂꯨ ꯅꯕ ꯄꯨꯗ꯭ꯔꯤꯉꯩꯗ ꯕꯦꯝꯃ ꯂꯥꯛꯑꯣ ꯁꯤꯗ ꯋꯥ ꯇꯥꯟꯅꯁꯤ ꯏꯃꯥ ꯋꯥ ꯑꯃ ꯍꯥꯏꯒ ꯂꯥꯛꯑꯣ ꯀꯔꯤ ꯍꯥꯏꯒꯦ ꯆꯍꯤ ꯑꯃꯒꯤ ꯅꯤꯉꯣꯜ ꯆꯥꯛꯀꯧꯕ ꯂꯥꯛꯄꯁꯦ ꯅꯅꯝꯃꯗꯣ ꯆꯥꯛ ꯀꯧꯕꯤꯁꯤꯌꯦ ꯑꯗꯣ ꯀꯔꯤ ꯇꯥꯟꯅꯔꯤꯕ ꯏꯕꯨꯡꯉꯣꯒ ꯅꯪꯒ ꯀꯔꯤꯃꯨꯛ ꯍꯥꯏꯗꯣꯏꯅꯣ ꯏꯃꯥꯁꯨ ꯅꯝꯃꯤꯟꯅ ꯅꯈꯣꯡꯅ ꯂꯣꯏ ꯎꯔꯤꯕꯗꯨꯅꯤ ꯅꯆꯥꯅꯨꯄꯥꯗꯨꯅ ꯍꯧꯖꯤꯛ ꯁꯦꯟꯗꯨꯡ ꯑꯃꯠꯇ ꯊꯣꯛꯇꯦ ꯏꯃꯥꯅ ꯑꯃ ꯅꯤꯉꯣꯜ ꯆꯥꯛꯀꯧꯕ ꯅꯤꯉꯣꯜꯒꯤꯇ ꯈꯜꯂꯤ ꯏꯃꯥꯅ ꯅꯆꯥꯅꯨꯄꯥꯁꯤꯒꯤꯗꯤ ꯅꯣꯡꯃꯇ ꯈꯟꯗꯦ ꯆꯍꯤ ꯑꯃꯗꯒꯤ ꯑꯃꯨꯛꯇꯪ ꯇꯧꯕꯁꯤꯕꯨ ꯀꯌꯥꯝ ꯀꯥꯏꯔꯒꯦ ꯀꯔꯤꯁꯨ ꯀꯥꯏꯗꯦꯅꯦ ꯏꯃꯥ ꯄꯩꯁꯥꯗꯨꯒꯤ ꯃꯊꯧꯅꯤ ꯀꯥꯏꯕ ꯀꯥꯏꯗꯕ ꯍꯥꯏꯗꯣ ꯁꯦꯟꯗꯣ ꯂꯩꯔꯒꯅꯤ ꯁꯦꯟꯗꯣ ꯂꯩꯇ꯭ꯔꯒ ꯅꯤꯉꯣꯜ ꯆꯥꯛꯀꯧꯅꯤꯡꯉꯤ ꯍꯥꯏꯅ ꯀꯩꯗꯧꯗꯣꯏꯅꯣ ꯍꯟꯗꯛꯀꯤ ꯆꯍꯤꯁꯦ ꯄꯣꯊꯥꯔꯁꯤ ꯏꯃꯥ ꯑꯩꯁꯨ ꯉꯝꯃꯔꯣꯏ ꯑꯩꯁꯨ ꯀꯌꯥꯝ ꯃꯦꯟꯅ ꯍꯣꯠꯅꯗꯣꯏꯅꯣ ꯏꯃꯥ ꯉꯝꯃꯔꯣꯏ ꯑꯗꯅꯦ ꯏꯃꯥꯅꯅꯦ ꯐꯅꯕꯒꯤ ꯑꯁꯨꯝ ꯈꯨꯝꯃꯔꯣ ꯑꯗꯣ ꯑꯩꯒꯤꯗꯤ ꯍꯟꯗꯛꯀꯤ ꯃꯇꯥꯡꯁꯦ ꯎꯄꯥꯏ ꯂꯩꯖꯗ꯭ꯔꯦ ꯏꯃꯥ ꯅꯤꯉꯣꯜꯁꯤꯡꯗꯣ ꯃꯄꯥꯝꯗꯅꯦ ꯏꯔꯣꯝꯕꯇ ꯆꯥꯔꯁꯨꯅꯦ ꯉꯥ ꯊꯣꯡꯕ ꯆꯥꯏ ꯍꯥꯏꯅ ꯃꯤꯃꯥꯡ ꯊꯣꯛꯇ ꯑꯗꯨꯅꯦ ꯍꯔꯥꯎꯖꯕꯂꯛꯄꯅꯤ ꯆꯍꯤ ꯑꯃꯒꯤ ꯂꯥꯛꯄꯗꯣ ꯅꯣꯏꯗꯤ ꯈꯔ ꯈꯜꯂꯨꯅꯦꯗ ꯑꯣ ꯑꯗꯨꯗꯤ ꯏꯃꯥꯅ ꯌꯥꯝ ꯀꯧꯅꯤꯡꯕꯩ ꯋꯥꯔꯤꯅꯤꯅꯦ ꯑꯗꯨꯗꯤ ꯏꯃꯥꯅꯅꯦ ꯑꯂꯩꯕ ꯁꯦꯟꯊꯨꯝꯗꯣ ꯄꯨꯊꯣꯛꯑꯣ ꯀꯧꯕꯤꯔꯒꯦ ꯃꯇꯝ ꯈꯨꯗꯤꯡꯗ ꯑꯩꯁꯤꯗ ꯅꯣꯏꯅ ꯐꯠꯇꯕ ꯊꯥꯗꯗꯩ ꯍꯣꯠꯅꯕ ꯏꯃꯥꯅꯅꯦ ꯌꯥꯝ ꯀꯧꯖꯩ ꯑꯁꯨꯝ ꯈꯨꯝꯃꯔꯣ ꯑꯗꯣ ꯑꯩꯒꯤꯗꯤ ꯍꯟꯗꯛꯀꯤ ꯃꯇꯥꯡꯁꯦ ꯎꯄꯥꯏ ꯂꯩꯖꯗ꯭ꯔꯦ ꯏꯃꯥ ꯅꯤꯉꯣꯜꯁꯤꯡꯗꯣ ꯃꯄꯥꯝꯗꯅꯦ ꯏꯔꯣꯝꯕꯇ ꯆꯥꯔꯁꯨꯅꯦ ꯉꯥ ꯊꯣꯡꯕ ꯆꯥꯏ ꯍꯥꯏꯅ ꯃꯤꯃꯥꯡ ꯊꯣꯛꯇ ꯑꯗꯨꯅꯦ ꯍꯔꯥꯎꯖꯕꯂꯛꯄꯅꯤ ꯆꯍꯤ ꯑꯃꯒꯤ ꯂꯥꯛꯄꯗꯣ ꯅꯣꯏꯗꯤ ꯈꯔ ꯈꯜꯂꯨꯅꯦꯗ ꯑꯣ ꯑꯗꯨꯗꯤ ꯏꯃꯥꯅ ꯌꯥꯝ ꯀꯧꯅꯤꯡꯕꯩ ꯋꯥꯔꯤꯅꯤꯅꯦ ꯑꯗꯨꯗꯤ ꯏꯃꯥꯅꯅꯦ ꯑꯂꯩꯕ ꯁꯦꯟꯊꯨꯝꯗꯣ ꯄꯨꯊꯣꯛꯑꯣ ꯀꯧꯕꯤꯔꯒꯦ ꯃꯇꯝ ꯈꯨꯗꯤꯡꯗ ꯑꯩꯁꯤꯗ ꯅꯣꯏꯅ ꯐꯠꯇꯕ ꯊꯥꯗꯗꯩ ꯍꯣꯠꯅꯕ ꯏꯃꯥꯅꯅꯦ ꯌꯥꯝ ꯀꯧꯖꯅꯤꯡꯕ ꯇꯥꯔꯗꯤꯅꯦ ꯏꯃꯥꯅ ꯑꯣꯏꯅ ꯁꯨꯝ ꯀꯧꯕꯤꯔꯣ ꯁꯦꯟꯊꯨꯝ ꯂꯩꯕ꯭ꯔꯥ ꯏꯃꯥ ꯄꯨꯊꯣꯔꯛꯎ ꯑꯩ ꯀꯧꯕꯤꯒꯦ ꯑꯍꯟ ꯑꯣꯏꯔꯕꯅꯤꯅ ꯏꯃꯥ ꯅꯣꯏꯅꯅꯦ ꯐꯔꯦ ꯅꯣꯏꯅ ꯐꯅꯕ ꯅꯣꯏ ꯇꯧꯔꯣ ꯑꯗꯣ ꯐꯅꯕꯩ ꯍꯥꯏꯔꯗꯤꯅꯦ ꯑꯩꯁꯨ ꯐꯅꯕꯩ ꯍꯥꯏꯁꯦꯏꯃꯥꯁꯨ ꯏꯅꯝꯃꯗꯨꯒꯅꯦ ꯐꯅꯕꯩ ꯑꯁꯨꯝ ꯈꯨꯝꯕꯤꯒꯔꯣ ꯑꯗꯣ ꯑꯩꯁꯨꯅꯦ ꯌꯥꯝ ꯀꯧꯖꯅꯤꯡꯈ꯭ꯔꯕꯅꯤ ꯂꯩꯇꯅ ꯇꯧꯔꯤꯕ ꯇꯥꯕꯅꯦ ꯑꯁ ꯑꯩ ꯇꯥꯕ ꯃꯇꯝꯒ ꯁꯪꯗ꯭ꯔꯦ ꯏꯉꯥꯡ ꯑꯅꯤ ꯁ꯭ꯀꯨꯜ ꯊꯥꯗꯣꯏꯅꯤ ꯏꯃꯥ ꯁꯥꯎꯒꯅꯨ ꯑꯩ ꯁꯪꯗ꯭ꯔꯦ ꯍꯅꯨꯕꯤꯅꯤ ꯍꯥꯏ ꯇꯧꯔꯤꯁꯤꯅ ꯅꯤꯉꯣꯜ ꯆꯥꯛꯀꯧꯖꯧꯔꯛꯑꯦ ꯃꯆꯥꯅꯨꯄꯤ ꯆꯥꯛ ꯀꯧꯁꯤ ꯁꯦꯟꯊꯨꯝꯗꯤ ꯁꯤꯀꯤ ꯑꯃ ꯄꯨꯊꯣꯛꯅꯤꯡꯉꯣꯏ ꯄꯨꯊꯣꯛꯅꯤꯡꯉꯣꯏ ꯑꯩꯉꯣꯟꯗꯅ ꯏꯇꯩ ꯏꯅꯥꯎꯁꯤꯒ ꯑꯇꯥ ꯇꯥꯏꯕꯣꯏꯅꯦ ꯅꯝꯖꯔꯔꯣꯏ ꯑꯩ ꯊꯋꯥꯏꯁꯦ ꯌꯥꯝ ꯆꯩꯗ ꯑꯩ ꯀꯅꯥꯅꯣꯝ ꯑꯃꯗ ꯇꯝꯃꯗꯤꯅꯦ ꯑꯩꯒꯤ ꯊꯋꯥꯏꯁꯦ ꯈꯔ ꯄꯦꯟꯒꯗꯕ ꯏꯆꯦ ꯍꯣꯏꯗ ꯆꯠꯂꯨꯁꯤꯗ ꯑꯩꯕꯨ ꯌꯥꯝ ꯁꯥꯎꯅꯤꯡꯉꯦꯕ ꯑꯩ ꯌꯨꯝꯁꯤꯒ ꯂꯩꯅꯤꯡꯗꯦꯗ ꯍꯦꯛꯇ ꯏꯆꯦ ꯍꯣꯏꯗ ꯆꯠꯂꯨꯒꯅꯦ ꯏꯆꯦꯒ ꯋꯥꯔꯤ ꯇꯥꯟꯅꯧꯒꯦ ꯍꯅꯨꯕꯤꯁꯤꯁꯨꯅꯦ ꯃꯆꯥꯅꯨꯄꯤ ꯃꯅꯥꯛꯇꯅꯦ ꯌꯨꯝꯁꯤꯒꯤ ꯇꯥꯜꯍꯟꯈꯤꯒꯦ ꯑꯣ ꯏꯆꯦ ꯀꯔꯤ ꯍꯥꯏꯒꯦ ꯀꯅꯥꯅꯣ ꯌꯨꯝꯗ ꯂꯩꯕ꯭ꯔꯣ ꯂꯩ ꯏꯃꯨꯡꯗ ꯆꯪꯉꯣ ꯏꯆꯦꯒ ꯐꯝꯃꯤꯟꯅꯁꯤ ꯀꯔꯤ ꯍꯥꯏꯒꯗꯕ ꯑꯩꯅꯦ ꯏꯆꯦ ꯌꯥꯝꯅꯅꯦ ꯁꯥꯎꯅꯤꯡꯗꯅꯅꯦ ꯌꯨꯝꯗꯣ ꯂꯩꯐꯝ ꯆꯥꯐꯝ ꯈꯪꯗꯅꯅꯦ ꯏꯆꯦꯒ ꯋꯥꯔꯤ ꯁꯥꯎꯔꯤꯅꯣ ꯑꯁ 이제 한우비 영상배이도 만안에 콜비네 어떠나 이들은 로이래 봐. 네 복도나. 봐. 거기 네 복도. 아마 다른 비도 니원 작업시에. 그 사실 시기에만 내때 봐 하지. 아. 제히기 니원 작업은 좀 내려 버리. 해봐 봐. 이제. 아두니 한달 때인가 뭐라 막 수박 빼이네 뭐 빼기 빼시고 아두니 이제 따나 라이니 하는 이제 가만히 떠오르네 아마 다른 비 메는데 단톡을 보내다 보자더니 이제. Kailangan mo kamo kaya gini. Mag-ilay ka tabang tumuhay, mag-imo ka alay bado. Gomhan laga niya. Kado ko nang magano ini bu kato na mo yan. Isang tatara ni. Ilay mo po tibo kayo nang nga. Ay duni ne sai ni ko si sa na lai. Sien na ko la pha ne ni la de thang ra. Adu na pha ra ni ne se du bi. Dumana taw di na. Odi chora. Na ko ba sa no sien hai di se. Dumana taw. Thôi đây chị hỏi cái máy tàu rồi. Máy tàu. Sẽ là cái gì? Ra thì có gì đấy. Thì mà luôn cái gì? Chu cái đã sửa cái khai hấp dẫn cái thả nó rồi. Thả nó rồi. Lấy kim chỉ. Ima, ôi ima, không có luôn này, không có luôn. Không phải là một tổ chỉ là đây nó. Bé có bé
ꯄꯤꯔꯛꯄ ꯉꯝꯃꯣꯏꯌꯦ ꯏꯅ ꯃꯣꯏꯗꯅꯦ ꯈꯔ ꯅꯤ ꯏꯃꯥ ꯂꯩꯔꯨꯔꯣ ꯀꯩꯒꯤ ꯂꯩ ꯆꯠꯇꯣꯏꯅꯣ ꯉꯝꯃꯣꯏ ꯑꯩ ꯃꯣꯏꯗꯒ ꯆꯠꯄ ꯂꯩꯅꯤꯡꯗꯦ ꯆꯠꯇꯕ ꯖꯥꯔꯣꯏ ꯏꯃꯥ ꯆꯠꯇꯕ ꯖꯥ ꯂꯥꯛ ꯍꯧꯒꯠꯂꯣ ꯂꯥꯛ ꯍꯧꯒꯠꯂꯣ ꯍꯧꯒꯠꯂꯣ ꯈꯔ ꯅꯤ ꯂꯩꯔꯨꯖꯣ ꯅꯪꯁꯨꯅꯦ ꯈꯔ ꯅꯤ ꯆꯥꯅꯤꯡꯕ ꯂꯩꯔꯨꯖꯣ ꯂꯩꯔꯨꯖꯣ ꯃꯣꯏꯗ ꯆꯠꯅꯤꯡꯗꯦ ꯀꯗꯥꯏꯗꯅꯣ ꯆꯠꯇꯣꯏꯅꯣ ꯑꯍꯥ ꯆꯠꯇꯕ ꯖꯥꯔꯣꯏ ꯏꯃꯥ ꯍꯧꯒꯠꯂꯣ 이마 hꯧꯒꯠꯂꯣ चलो ꯑꯩ ꯌꯥꯝ ꯋꯥꯔꯦ ꯈꯔꯅꯤ ꯂꯩꯔꯒ ꯂꯥꯎ चलो ꯏꯁꯥꯁꯦ ꯍꯨꯃꯥꯡ ꯅꯞꯄꯤꯒ ꯀꯥꯏ ꯃꯁꯥꯅ ꯂꯨꯝ ꯂꯥꯎꯅ ꯐꯝꯃ ꯆꯥꯔ ꯍꯧꯖꯤꯛꯇꯤ ꯅꯨꯡꯉꯥꯏꯔꯤ ꯃꯤꯉꯣꯟ ꯃꯌꯨꯝꯗ ꯈꯔꯅꯤ ꯂꯩꯔꯒꯅꯦ ꯈꯪꯍꯟꯒꯦ ꯊꯥꯎ ꯂꯧꯊꯣꯛꯀꯦ ꯃꯆꯥ ꯃꯃꯧ ꯃꯁꯛ ꯈꯪꯗ꯭ꯔꯤꯗꯣ ꯅꯤꯉꯣꯟꯗ ꯅꯨꯡꯁꯤꯗꯣ ꯍꯧꯖꯤꯛ ꯃꯥ ꯃꯁꯛ ꯈꯪꯒꯅꯤ ꯕꯦꯝꯃ ꯅꯪ ꯈꯪꯒꯅꯤ 이bumo도 딱 폰 딱 그래 망한게 너는 좀 나자야 우리나 강은이 나자라 우리는 좀 방문이 소리들 방문